ꯃꯥꯌꯣꯛꯇ ꯆꯪꯁꯤꯟꯕ ꯌꯥꯕ ꯊꯥꯡꯖꯟꯕ ꯌꯥꯕ ꯈꯣꯡꯊꯥꯡ ꯆꯪꯁꯤꯟꯒꯅꯤ ꯍꯥꯏꯕꯁꯤ ꯑꯩꯈꯣꯏ ꯆꯠꯂꯤꯕ ꯍꯧꯖꯤꯛ ꯐꯦꯕ꯭ꯔꯨꯋꯥꯔꯤꯒꯤ ꯇꯥꯡ 9 ꯐꯥꯎꯒꯤ ꯃꯅꯨꯡꯗ ꯍꯟꯗꯣꯛꯄꯤꯗꯕ ꯇꯥꯔꯒꯗꯤ ꯇꯥꯡ 9ꯗꯒꯤꯗꯤ ꯑꯩꯈꯣꯏꯅ ꯃꯣꯔꯦ ꯂꯥꯏꯟ ꯁꯤꯗ ꯑꯩꯈꯣꯏꯅ ꯀꯥꯎꯟꯇꯔ ꯕ꯭ꯂꯣꯀꯦꯠꯅꯆꯤꯡꯕ ꯆꯪꯁꯤꯟꯕ ꯌꯥꯕ ꯈꯣꯡꯊꯥꯡ ꯀꯌꯥꯃꯔꯨꯝ ꯑꯩꯈꯣꯏ ꯆꯪꯖꯅꯕ ꯁꯦꯝ ꯁꯥꯗꯨꯅ ꯂꯩꯖꯔꯦ ꯍꯥꯏꯕꯁꯤꯃꯇ ꯊꯝꯖꯔꯤ ꯃꯣꯔꯦꯗ ꯃꯊꯧ ꯇꯧꯔꯤꯕ ꯁ꯭ꯇꯦꯠ ꯐꯣꯔꯁꯁꯤꯡꯒꯤ ꯃꯊꯛꯇ ꯃꯣꯔꯦ ꯊꯥꯗꯣꯛꯂꯒ ꯆꯠꯈꯤꯅꯕ ꯍꯥꯏꯗꯨꯅ ꯇꯦꯡꯅꯧꯄꯜ ꯗꯤꯁꯇ꯭ꯔꯤꯛ ꯚꯤꯂꯦꯖ ꯚꯣꯂꯨꯟꯇꯤꯌꯔꯅ ꯂꯧꯈꯠꯂꯛꯂꯤꯕ ꯆꯥꯅ ꯊꯛꯅꯕ ꯏꯁꯤꯡ ꯃꯥꯏꯁꯤꯡ ꯊꯤꯡꯖꯤꯜꯂꯛꯂꯤꯕ ꯑꯃꯗꯤ ꯃꯣꯔꯦꯗ ꯂꯩꯔꯤꯕ ꯗꯨꯀꯥꯟꯁꯤꯡ ꯊꯣꯡ ꯂꯣꯜꯍꯜꯂꯤꯕ ꯀꯌꯥ ꯑꯁꯤꯒꯤ ꯃꯥꯌꯣꯛꯇ ꯌꯥꯅꯤꯡꯗꯕ ꯐꯣꯡꯗꯣꯛꯂꯗꯨꯅ ꯏꯟꯇꯔꯅꯦꯜꯂꯤ ꯗꯤꯁꯄ꯭ꯂꯦꯁ ꯄꯔꯁꯟ ꯑꯣꯏꯅ ꯂꯩꯔꯤꯕ ꯃꯣꯔꯦ ꯋꯥꯔꯗ ꯅꯝꯕꯔ 8ꯇꯒꯤ ꯊꯥꯡꯖꯝ ꯏꯕꯨꯡꯉꯣꯅ ꯉꯁꯤ ꯄ꯭ꯔꯦꯁꯇ ꯐꯣꯡꯗꯣꯛꯈ꯭ꯔꯦ ꯉꯁꯤꯒꯤ ꯄꯥꯎꯒꯤ ꯃꯤꯐꯝ ꯑꯗꯨꯗ ꯃꯣꯔꯦꯗꯒꯤ ꯂꯥꯟꯖꯤꯟꯅꯗꯨꯅ ꯇꯣꯉꯥꯟꯕ ꯃꯐꯝ ꯀꯌꯥꯗ ꯂꯩꯔꯤꯕ IDP ꯀꯌꯥꯁꯨ ꯁꯔꯨꯛ ꯌꯥꯈꯤ ꯇꯦꯡꯅꯧꯄꯜ ꯗꯤꯁꯇ꯭ꯔꯤꯛ ꯚꯤꯂꯦꯖ ꯚꯣꯂꯨꯟꯇꯤꯌꯔꯁꯤꯡꯅ ꯇꯧꯔꯤꯕ ꯊꯧꯑꯣꯡ ꯑꯁꯤ ꯃꯤꯑꯣꯏꯕ ꯑꯃꯅ ꯆꯠꯀꯗꯕ ꯂꯤꯆꯠ ꯅꯠꯇꯦ ꯍꯥꯏꯅ ꯐꯣꯡꯗꯣꯛꯂꯗꯨꯅ ꯃꯍꯥꯛꯅ ꯍꯥꯏ ꯐꯨꯔꯨꯞ ꯀꯌꯥꯕꯨ ꯉꯥꯛ ꯁꯦꯜꯂꯤꯕ ꯁ꯭ꯇꯦꯠ ꯐꯣꯔꯁꯄꯨ ꯆꯠꯈꯤꯅꯕ ꯆꯥꯅ ꯊꯛꯅꯕ ꯑꯃꯗꯤ ꯏꯁꯤꯡ ꯃꯥꯏꯁꯤꯡꯗ ꯑꯊꯤꯡꯕ ꯊꯝꯕꯁꯤ ꯂꯥꯛꯂꯤꯕ ꯐꯦꯕ꯭ꯔꯨꯋꯥꯔꯤ 9 ꯐꯥꯎꯕꯗ ꯂꯦꯞꯄꯤꯌꯨ ꯍꯥꯏꯈꯤ ꯀꯔꯤꯒꯨꯝꯕ ꯃꯇꯝ ꯑꯁꯤ ꯐꯥꯎꯕꯗ ꯂꯦꯞꯇꯕ ꯇꯥꯔꯒꯗꯤ ꯐꯦꯕ꯭ꯔꯨꯋꯥꯔꯤ 9ꯗꯒꯤ ꯃꯣꯔꯦꯗꯒꯤ ꯂꯥꯟꯖꯤꯟꯅꯗꯨꯅ ꯂꯩꯔꯤꯕ ꯏꯟꯇꯔꯅꯦꯜꯂꯤ ꯗꯤꯁꯄ꯭ꯂꯦꯁ ꯄꯔꯁꯟ ꯀꯌꯥꯅ ꯃꯅꯤꯄꯨꯔꯗ ꯂꯩꯔꯤꯕ ꯇꯣꯉꯥꯟꯕ CSOꯁꯤꯡꯒ ꯂꯣꯏꯅꯅ ꯃꯈꯜ ꯃꯈꯥ ꯀꯌꯥꯒꯤ ꯀꯥꯎꯟꯇꯔ ꯕ꯭ꯂꯣꯀꯦꯠ ꯑꯃꯗꯤ ꯈꯣꯡꯖꯪ ꯀꯌꯥ ꯑꯃ ꯆꯪꯁꯤꯜꯂꯒꯅꯤ ꯍꯥꯏꯈꯤ ꯁ꯭ꯇꯦꯠ ꯐꯣꯔꯁꯁꯤꯡꯒꯤ ꯃꯊꯛꯇ ꯑꯩꯈꯣꯏꯒꯤ ꯇꯦꯡꯅꯧꯄꯜ ꯗꯤꯁꯇ꯭ꯔꯤꯛ ꯚꯤꯂꯦꯖ ꯚꯣꯂꯨꯟꯇꯤꯌꯔꯁꯤꯡꯅ ꯂꯧꯔꯛꯂꯤꯕ ꯍꯥꯏꯕꯗꯤ ꯃꯣꯔꯦ ꯑꯁꯤ ꯊꯥꯗꯣꯛꯑꯒ ꯆꯠꯈꯤꯅꯅꯕꯒꯤ ꯈꯣꯡꯊꯥꯡ ꯑꯣꯏꯅ ꯂꯧꯈꯠꯂꯛꯂꯤꯕ ꯆꯥꯅ ꯊꯛꯅꯕ ꯐꯪꯍꯟꯗꯕ ꯏꯁꯤꯡ ꯃꯥꯏꯁꯤꯡ ꯈꯨꯗꯤꯡꯃꯛꯇ ꯑꯊꯤꯡꯕ ꯊꯝꯃꯛꯄ ꯃꯣꯔꯦꯗ ꯗꯨꯀꯥꯟ ꯍꯥꯡꯕ ꯈꯨꯗꯤꯡꯃꯛ ꯂꯩꯒꯦ ꯍꯥꯏꯕꯗ ꯐꯪꯍꯟꯗꯕ ꯑꯃꯗꯤ ꯈꯨꯗꯤꯡꯃꯛ ꯑꯊꯤꯡꯕ ꯂꯥꯛꯏꯕꯁꯤꯡꯁꯤꯒꯤ ꯃꯥꯌꯣꯛꯇ ꯑꯩꯈꯣꯏꯅ ꯏꯟꯇꯔꯅꯦꯜꯒꯤ ꯗꯤꯁꯄ꯭ꯂꯦꯁ ꯄꯔꯁꯟ ꯑꯃ ꯑꯣꯏꯅ ꯑꯩꯈꯣꯏꯅ ꯃꯁꯤꯗ ꯌꯥꯅꯤꯡꯗꯕ ꯐꯣꯡꯗꯣꯛꯏ ꯃꯔꯝꯗꯤ ꯃꯈꯣꯏ ꯇꯦꯡꯅꯧꯄꯜ ꯗꯤꯁꯇ꯭ꯔꯤꯛ ꯚꯤꯂꯦꯖ ꯚꯣꯂꯨꯟꯇꯤꯌꯔꯁꯤꯡꯅ ꯆꯠꯊꯔꯤꯕ ꯈꯣꯡꯖꯪ ꯑꯁꯤ ꯃꯤꯑꯣꯏꯕꯒꯤ ꯆꯠꯅꯕꯤꯒꯤ ꯋꯥꯡꯃꯗ ꯃꯤꯑꯣꯏꯕꯒꯤ ꯃꯤꯅꯨꯡꯁꯤꯒꯤ ꯋꯥꯡꯃꯗ ꯃꯤꯑꯣꯏꯕꯅ ꯆꯠꯅꯒꯗꯕ ꯂꯤꯆꯠ ꯑꯃꯒꯤ ꯋꯥꯡꯃꯗꯅꯤ ꯍꯥꯏꯕꯁꯤ ꯑꯩꯈꯣꯏꯅ ꯍꯥꯏꯖꯅꯤꯡꯉꯤ ꯃꯐꯝ ꯑꯗꯨꯗ ꯂꯩꯔꯤꯕ ꯖꯥꯇꯤ ꯈꯨꯗꯤꯡꯃꯛꯅꯁꯨ ꯈꯨꯟꯗꯥꯔꯒ ꯂꯩꯔꯤꯕ ꯃꯐꯝ ꯑꯗꯨꯗ ꯄꯨꯝꯅꯃꯛꯄꯨ ꯉꯥꯛ ꯁꯦꯜꯂꯤꯕ ꯁ꯭ꯇꯦꯠ ꯐꯣꯔꯁꯁꯤꯡꯕꯨ ꯃꯈꯣꯏꯅ ꯃꯣꯔꯦꯗꯒꯤ ꯆꯠꯈꯤꯅꯅꯕ ꯍꯣꯠꯅꯕꯒꯤ ꯈꯣꯡꯊꯥꯡ ꯑꯃ ꯑꯣꯏꯅ ꯂꯧꯈꯠꯂꯤꯕ ꯆꯥꯅ ꯊꯛꯅꯕ ꯊꯤꯡꯕꯒꯤ ꯈꯣꯡꯊꯥꯡ ꯑꯁꯤ ꯑꯩꯈꯣꯏ ꯇꯁꯦꯡꯅ ꯌꯥꯖꯅꯤꯡꯗꯦ ꯑꯩꯈꯣꯏꯅꯁꯨ ꯃꯌꯥꯝ ꯄꯨꯟꯅ ꯈꯟꯅꯃꯤꯟꯅꯔꯒ ꯃꯁꯤꯒꯤ ꯃꯥꯌꯣꯛꯇ ꯆꯪꯁꯤꯟꯕ ꯌꯥꯕ ꯊꯥꯡꯖꯟꯕ ꯌꯥꯕ ꯈꯣꯡꯊꯥꯡ ꯆꯪꯁꯤꯟꯒꯅꯤ ꯍꯥꯏꯕꯁꯤ ꯑꯩꯈꯣꯏ ꯆꯠꯂꯤꯕ ꯍꯧꯖꯤꯛ ꯐꯦꯕ꯭ꯔꯨꯋꯥꯔꯤꯒꯤ ꯇꯥꯡ 9 ꯐꯥꯎꯒꯤ ꯃꯅꯨꯡꯗ ꯍꯟꯗꯣꯛꯄꯤꯗꯕ ꯇꯥꯔꯒꯗꯤ ꯇꯥꯡ 9ꯗꯒꯤꯗꯤ ꯑꯩꯈꯣꯏꯅ ꯃꯣꯔꯦ ꯂꯥꯏꯟ ꯁꯤꯗ ꯑꯩꯈꯣꯏꯅ ꯀꯥꯎꯟꯇꯔ ꯕ꯭ꯂꯣꯀꯦꯠꯅꯆꯤꯡꯕ ꯆꯪꯁꯤꯟꯕ ꯌꯥꯕ ꯈꯣꯡꯊꯥꯡ ꯀꯌꯥꯃꯔꯨꯝ ꯑꯩꯈꯣꯏ ꯆꯪꯖꯅꯕ ꯁꯦꯝ ꯁꯥꯗꯨꯅ ꯂꯩꯖꯔꯦ ꯍꯥꯏꯕꯁꯤꯃꯇ ꯊꯝꯖꯔꯤ